오자, 그럼 따지기. Kanano? Kaitawre? 미 ꯑꯃ ꯂꯥꯛꯑꯦ. ꯊꯥꯖꯤꯟꯖꯔꯛꯀꯦ ꯌꯥꯒꯗ꯭ꯔꯣ? Kanano? ꯉꯁꯥꯏ ꯐꯣꯟ ꯇꯧꯔꯛꯑꯝꯕꯗꯣ ꯂꯥꯛꯑꯦ. ꯊꯥꯖꯤꯟꯖꯔꯛꯀꯦ. ꯅꯪꯒꯤꯗꯨꯗ ꯀꯩꯗꯣꯏꯕ ꯑꯩ ꯍꯧꯖꯤꯛ ꯂꯥꯛꯀꯅꯤ ꯂꯩꯔꯝꯃꯣ ꯀꯦꯝ ꯆꯠꯂꯝꯒꯅꯨꯀꯣ ꯊꯥꯖꯤꯜꯂꯒꯦꯀꯣ ꯑꯣꯖꯥ. Hey, ngaikhone! ꯍꯧꯖꯤꯛꯇꯤ ꯑꯊꯨꯕ ꯃꯇꯝꯗ ꯄꯥꯏꯈꯠꯄ ꯍꯧꯔꯛꯂꯒꯅꯤ ꯃꯁꯤꯅ ꯃꯐꯝ ꯑꯁꯤꯒꯤ ꯂꯝ ꯌꯥꯅꯤ ꯗꯨꯀꯥꯟꯁꯤꯗ ꯁꯨꯝ ꯆꯪꯍꯟꯕꯤꯔꯣ. ꯃꯅꯨꯡꯗꯔꯣ ꯗꯨꯀꯥꯟꯁꯤꯗ ꯐꯥꯎꯔꯒ. ꯆꯪꯉꯨꯈꯤꯒꯦ ꯌꯥꯅꯤ ꯌꯥꯅꯤ ꯆꯪꯕꯤꯔꯣ. ꯅꯨꯡꯉꯥꯏꯗꯀꯣ ꯑꯣꯖꯥ. ꯅꯪꯒꯤ ꯃꯌꯥꯝꯁꯤ ꯃꯔꯛꯇ ꯑꯝꯇꯪꯗꯤ ꯁꯠꯅꯤꯡꯉꯤꯗ. Nathandra? ꯅꯪ ꯅꯅꯥꯛꯇ ꯂꯥꯛꯄꯕꯨ ꯑꯩꯈꯣꯏ ꯃꯥꯒ ꯂꯥꯛꯀꯗ꯭ꯔꯣ Chango phamo. Thong tom tang asalamoy. ꯁꯤ ꯀꯩꯗꯧꯔꯝꯃꯤꯅꯣ Tiap am yaden sum singan banida. Sina kanai no kaino? ꯅꯪꯒꯤꯅꯦꯅ ꯂꯩꯔꯛꯏꯅꯦ ꯌꯥꯗꯕ꯭ꯔꯣ Yai? Panadum parene. Nang ni kala supatare. Yam paseni sidia. ꯆꯩ ꯇꯥꯅꯤꯡꯗꯦ ꯀꯩꯅꯣ ꯅꯁꯝꯒꯤ ꯐꯥꯐꯥꯏꯗꯨꯕꯣ Nang ni kala ngasai tramaro on sanaroba. ꯆꯠꯂꯍꯦ ꯇꯥꯅꯤꯡꯗꯦ Aina di kai pigene. ꯅꯪꯒꯤꯗꯤ ꯑꯩꯅ ꯍꯥꯟꯅ ꯂꯧꯈ꯭ꯔꯦꯅ Kari loriba. ꯅꯪꯒꯤ ꯊꯝꯃꯣꯏ Liter chakadi wangene ko. खामो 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 यारे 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 खामो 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 से ꯑꯣ ꯁꯔꯝꯀꯛ ꯁꯥꯔꯅꯤ ꯉꯁꯤꯗꯤ. ꯏꯇꯦꯃ ꯏꯇꯦꯃ ꯏꯇꯦꯃ. ꯌꯨꯝꯗ ꯆꯥꯗꯣꯏꯔꯣ ꯁꯤꯗ ꯆꯥꯗꯣꯏꯔꯣ ꯊꯣꯡꯕꯤꯔꯝꯃꯣꯔꯥ Nungtigi su thonga moi dabda. ꯆꯥꯛꯄꯨꯗꯤ ꯅꯨꯡꯇꯤꯒꯤ ꯂꯥꯛꯑ ꯊꯣꯡꯕꯤꯒꯦꯅꯦ ꯉꯥꯏꯈꯣ ꯉꯥꯏꯈꯣ ꯉꯥꯏꯈꯣ. ꯑꯁ. यारे चलो ꯑꯁ ꯁꯤꯗꯤ ꯆꯠꯂꯧꯕꯅ ꯐꯔꯦꯗ. Ibani karam kan leminane. ꯆꯠꯂꯍꯦ ꯍꯧꯖꯤꯛꯇꯤ ꯑꯉꯥꯡ ꯌꯥꯝ ꯑꯣꯏꯔꯤ Kanano? Eh. चाकपुदी अइना पोरे ओ मादी कनानो ꯑꯩ ꯁꯨꯆꯤꯅꯦ ꯀꯥꯎꯔꯕꯣ ꯕꯖꯥꯔꯗ ꯂꯝꯕꯤ ꯆꯠꯄ ꯍꯩꯇꯗꯅ ꯒꯥꯔꯤꯅ ꯊꯣꯡꯒꯦ ꯇꯧꯕꯗꯣ नंदी सिदा कइदौरिबा ꯗꯥꯃꯦꯁꯀꯤ ꯕ꯭ꯂꯥꯡꯀꯦꯠ ꯊꯤꯜꯂꯛꯏꯅꯦ ꯅꯪꯅ ꯊꯧꯀꯩ ꯂꯩꯒꯦ दामा यसैदी ꯗꯥꯃꯦꯁ ꯁꯤ ꯀꯅꯥꯅꯣ ओ दाराजुना दामहेस ओलबा दामहेस सिदी मसमगा याम सांगमेना सिना कमाइना सांगमी जानो इबेमा माक्से आइगी नुपा ना खोइगी दामहेस की मचा मसु लैरबन आई खोइगी मीरोलगा लैजदबनिना फाना दुम तान चारे अंगांग लौननबा लाओ ब्लैंकेट सिना कया पीरिबा इनाउदी नरन याम लैर मानेदा दादा नंग दैसे कइनो ꯗꯥꯃꯦꯁ ꯅꯇꯣꯏꯁꯤ ꯀꯩꯅꯣ Eh, hoy nang yare sakro. आइदे करिगे चतैबा आइगे नुपागी बनाता लागो बुगाती तोइनो इश नुक्तिगी लागा चाक थोंबिरे रगे गाना लाओ नंदी मिगी चाका या थोंबिरे नरमी बोले नंगबो लैसाबिरो तिलिरोबिरो नत्रगा हलापिरो मिगी नुपी गांग लैरबो नुपासे लतोनी नंग नुपा Nang ai kaino? Mai ni sikoi ni. Hajan lorana. 이것도 고타봐 뭐 나걸 빼내봐 뭐 마기는 봐라 누비마 바방다 부자다가 이빈나더라 와리 살래가 그러면 누비나라고 이러 지금 뭐 하이다 자기라 Eh, kucing aiko. 아이고 자기야 왜 이상이다 그래
ꯅꯪ ꯇꯧꯔꯤꯁꯤ ꯀꯩꯅꯣ? 나 당신이 가이노. 나 용다 까마귀 온다 잡다브라. 지압 잡는 거라 나. 지압 잡는 거라. 나 그래 갈라 잡다 이리 가이나. 좁어 좁어 낭낭 좁어랑 낭 좁어랑 낭낭 좁어랑 좁어 좁어 낭낭 좁어랑 낭 좁어랑 낭낭 좁어랑 시도가니 시달이니 하면 세스 타도세 나는 당신이 아이는 거야 네가 브로 타도세 난 연대 돌아가답니다 연대 돌아가는데 와 그러답니다 이다기니 시도가니 또 그대로 계세 또 해야 돼 또세 그다이 너무해요 난 연대 돌아오나 와이 답답이 살아가답니다 난 까마귀한테 잡아오라나 까마귀한테 잡아오라나